Like from C. Like from C. ꯑꯩꯒꯤ ꯉꯁꯤꯒꯤ ꯕ꯭ꯂꯣꯛꯀꯤ ꯃꯈꯥ ꯆꯠꯊꯔꯛꯄꯁꯤꯗ ꯑꯩꯒꯤ ꯍꯥꯟꯅꯒꯤ ꯃꯇꯝ ꯀꯨꯏꯔꯕꯒꯤ ꯇꯨꯡꯗ ꯊꯣꯡꯕ ꯊꯥꯛꯄꯒꯤ ꯃꯊꯦꯜꯁꯤꯡ ꯑꯗꯣ ꯉꯁꯤꯅ ꯇꯧꯖꯒꯗꯧꯔꯤꯕ ꯃꯊꯦꯜꯁꯤꯡ ꯑꯗꯨꯗꯤ ꯍꯪꯒꯥꯝꯒ ꯉꯥ ꯑꯇꯥꯎꯕꯁꯤꯃ ꯊꯣꯡꯉꯒꯦ ꯎꯁꯣꯏ ꯀꯥꯡꯁꯨ ꯌꯣꯡꯆꯥꯛꯀ ꯑꯗꯨꯒ ꯚꯦꯂꯟꯗꯤ ꯑꯃ ꯉꯥꯟꯖꯔꯦ ꯃꯀꯣꯛ ꯃꯔꯨ ꯑꯃ ꯍꯋꯥꯏꯊ꯭ꯔꯥꯛꯀ ꯑꯂꯨꯒ ꯑꯃ ꯉꯧꯖꯔꯒꯦ ꯃꯈꯥ ꯇꯥꯕꯗꯨ ꯑꯃꯨꯛ ꯌꯦꯡꯃꯤꯟꯅꯔꯁꯤ Hầu ăn luôn, hầu luôn. ꯑꯍꯥꯟꯕꯃꯛꯇꯗ ꯑꯩꯒꯤ ꯕ꯭ꯂꯣꯛꯁꯤꯕꯨ ꯌꯦꯡꯕꯤꯔꯤꯕ ꯊꯥꯛꯄ ꯃꯤꯄꯨꯝ ꯑꯣꯏꯕ ꯄꯨꯝꯅꯃꯛꯄꯨ ꯑꯩꯍꯥꯛꯅ ꯌꯥꯝꯅ ꯄꯣꯛꯆꯕ ꯂꯣꯏꯅ ꯏꯀꯥꯏ ꯈꯨꯝꯅꯕ ꯎꯠꯆꯔꯤ ꯑꯩꯍꯥꯛ ꯃꯇꯝ ꯀꯨꯏꯔꯕꯒꯤ ꯇꯨꯡꯗ ꯑꯩꯒꯤ ꯕ꯭ꯂꯣꯛꯁꯦ ꯉꯁꯤ ꯑꯃꯨꯛ ꯃꯈꯥ ꯆꯠꯊꯖꯔꯛꯑꯦ ꯑꯩꯁꯨ ꯅꯥꯕꯗꯒꯤ ꯑꯩ ꯊꯣꯡꯕ ꯊꯥꯛꯄꯁꯦ ꯆꯠꯊꯕ ꯉꯝꯖꯈꯤꯗꯦ ꯑꯗꯨꯕꯨ ꯑꯩꯅ ꯇꯧꯖꯒꯗꯕ ꯊꯕꯛ ꯏꯆꯥꯒꯤꯁꯨ ꯍꯟꯗꯛꯁꯦ ꯂꯨꯍꯣꯡꯒꯗꯕ ꯑꯃ ꯂꯩ ꯑꯗꯨꯒꯤ ꯋꯥ ꯅꯨꯃꯤꯠ ꯂꯦꯞꯅꯕ ꯑꯃꯗꯤ ꯂꯨꯍꯣꯡꯕꯒꯤ ꯑꯍꯥꯟꯕꯒꯤ ꯑꯋꯨꯟꯄꯣꯠ ꯆꯦꯡꯐꯨ ꯉꯥꯔꯨꯕꯥꯛ ꯀꯩꯀꯩ ꯇꯧꯗꯅ ꯂꯩꯖꯔꯨꯔꯦ ꯑꯗꯒꯤ ꯀꯥꯡ ꯏꯁꯅꯥꯟ ꯖꯇ꯭ꯔꯥꯒꯤ ꯀꯠꯂꯨꯕ ꯈꯣꯠꯂꯨꯕ ꯚꯤꯗꯤꯑꯣ ꯐꯣꯇꯣꯅꯆꯤꯡꯕ ꯊꯥꯒꯠꯆꯔꯛꯄꯒꯤ ꯇꯨꯡꯗ ꯑꯩ ꯉꯁꯤ ꯊꯣꯡꯕ ꯊꯥꯛꯄꯁꯦ ꯇꯧꯖꯔꯤ ꯑꯗꯨꯅ ꯃꯅꯤꯄꯨꯔꯗ ꯑꯩ ꯕ꯭ꯂꯣꯛꯁꯤꯁꯨ ꯅꯥꯁꯨ ꯅꯥꯕꯅꯤ ꯑꯗꯣ ꯕ꯭ꯂꯣꯛꯁꯦ ꯑꯍꯜ ꯑꯃ ꯑꯣꯏꯅ ꯌꯥꯝ ꯀꯟꯅ ꯆꯥꯕ ꯊꯛꯄꯗ ꯑꯩꯁꯦ ꯀꯩꯒꯤꯅꯣꯗ ꯇꯜꯂꯤ ꯍꯥꯏꯕꯗꯤ ꯀꯨꯀꯤ ꯇꯦꯔꯣꯔꯤꯁꯁꯤꯡꯁꯤꯅ ꯑꯩꯈꯣꯏꯒꯤ ꯅꯥꯒꯥ ꯃꯤꯆꯝ ꯇꯔꯨꯛꯄꯨ ꯑꯩꯈꯣꯏꯒꯤ ꯑꯃꯨꯛꯐꯥꯎ ꯇꯥꯗ꯭ꯔꯤꯕ ꯄ꯭ꯔꯤꯊꯤꯕꯤꯗ ꯂꯥꯟ ꯃꯌꯥꯝ ꯍꯧꯔꯁꯨ ꯃꯣꯏꯒꯤ ꯈꯨꯍꯥꯠꯁꯤꯗꯤ ꯌꯥꯝ ꯄꯦꯟꯗꯦ ꯑꯗꯨꯅ ꯃꯁꯤ ꯑꯊꯨꯕ ꯃꯇꯝꯗ ꯍꯧꯖꯤꯛ ꯄꯥꯜꯂꯤꯕ ꯁꯔꯀꯥꯔꯁꯤꯅꯁꯨ ꯃꯤꯍꯥꯠꯄꯁꯤꯡ ꯑꯗꯨ ꯄꯨꯊꯣꯛꯄꯤꯗꯨꯅ ꯏꯃꯨꯡ ꯃꯅꯨꯡꯒꯤ ꯑꯋꯥꯕꯁꯤꯡꯁꯤ ꯀꯣꯛꯍꯟꯕꯤꯌꯨ ꯑꯗꯒꯤ ꯃꯅꯤꯄꯨꯔꯒꯤ ꯄ꯭ꯔꯖꯥꯕꯨꯁꯨ ꯇꯪꯗꯨ ꯂꯩꯇꯥꯕ ꯔꯤꯂꯤꯐ ꯀꯦꯝꯞꯇ ꯂꯩꯕ ꯄꯨꯝꯅꯃꯛꯄꯨ ꯅꯪꯒꯤ ꯇꯪꯗꯨ ꯂꯩꯇꯥꯕ ꯄꯨꯟꯁꯤꯗꯨ ꯑꯣꯏꯍꯟꯕꯤꯌꯨ ꯍꯥꯏꯅ ꯍꯥꯏꯖꯔꯤ ꯑꯗꯨꯅ ꯃꯇꯥꯡ ꯑꯁꯤꯗ ꯑꯩꯒꯤ ꯆꯥꯕ ꯊꯛꯄꯒꯤ ꯃꯊꯦꯜꯁꯤꯡꯁꯦ ꯁꯤꯗ ꯑꯩꯈꯣꯏꯒꯤ ꯃꯀꯣꯛ ꯃꯔꯨ ꯉꯧꯕ ꯑꯃ ꯂꯩꯖꯔꯦ ꯉꯥ ꯑꯇꯥꯎꯕ ꯑꯃ ꯆꯝꯐꯨꯠꯇꯤ ꯕꯦꯂꯟꯗꯤ ꯑꯣꯏꯅ ꯉꯥꯟꯖꯔꯦ ꯍꯪꯒꯥꯝꯒ ꯉꯥ ꯃꯇꯨꯝꯒ ꯊꯣꯡꯕ ꯑꯃ ꯎꯁꯣꯏ ꯌꯣꯡꯆꯥꯛꯀ ꯑꯃ ꯀꯥꯡꯁꯨ ꯑꯃ ꯁꯨꯖꯔꯦ ꯀꯩꯁꯨ ꯊꯣꯏꯗꯣꯛꯄ ꯇꯧꯗꯦ ꯑꯩꯁꯨ ꯆꯥꯕ ꯊꯛꯄꯁꯤ ꯌꯥꯝꯅ ꯌꯥꯗꯕꯅꯤꯅ ꯑꯗꯨꯅ ꯑꯩꯁꯨ ꯇꯦꯁ ꯇꯧꯖꯔꯛꯑꯒꯦ ꯃꯌꯥꯝ ꯌꯦꯡꯃꯤꯟꯅꯔꯁꯤ ꯑꯩꯒꯤ ꯅꯨꯡꯁꯤꯖꯔꯕ ꯏꯇꯥꯁꯤꯡ ꯏꯆꯥ ꯏꯁꯨ ꯄꯨꯝꯅꯃꯛꯀꯤ ꯑꯩꯒꯤ ꯚꯤꯎꯋꯔꯁꯤꯡꯒꯤꯗꯃꯛꯇ ꯑꯩꯅ ꯃꯈꯣꯏꯒꯤꯗꯃꯛꯇꯁꯨ ꯑꯩꯅ ꯃꯊꯦꯜꯁꯤꯡꯁꯦ ꯇꯝꯖꯒꯦ ꯑꯗꯨꯅ ꯃꯈꯣꯏꯒꯤꯗꯃꯛꯇ
ꯆꯥꯅꯤꯡꯉꯤ ꯊꯛꯅꯤꯡꯉꯤ ꯑꯗꯨꯕꯨ ꯑꯍꯟ ꯃꯇꯝ ꯑꯣꯏꯔꯛꯄꯅꯦ ꯑꯗꯨ ꯑꯩꯒꯤ ꯑꯅꯥꯕꯁꯤꯁꯨ ꯍꯥꯏꯕꯗꯗꯤ ꯌꯥꯝ ꯂꯥꯏꯕ ꯑꯗꯨ ꯌꯥꯝꯅ ꯅꯨꯡꯉꯥꯏꯖꯗꯦ ꯑꯗꯩ ꯁꯤ ꯍꯥꯏꯖꯔꯒ ꯑꯩ ꯇꯦꯁ ꯇꯧꯕ ꯍꯧꯖꯔꯛꯑꯒꯦ ꯇꯨꯡꯒ ꯍꯪꯒꯥꯝꯒ ꯊꯣꯡꯕ ꯑꯗꯒꯤ ꯎꯁꯣꯏ ꯀꯥꯡꯁꯨ ꯌꯣꯡꯆꯥꯛꯀ ꯑꯁ ꯚꯤꯗꯤꯑꯣ ꯅꯝ ꯌꯥꯗ꯭ꯔꯦ ꯌꯥꯝ ꯍꯥꯎꯋꯦ ꯀꯨꯏꯔꯦ ꯁꯨꯃꯥꯏꯅ ꯍꯪꯒꯥꯝ ꯊꯣꯡꯗꯕ ꯅꯥꯕꯅꯤꯅ ꯆꯥꯁꯤꯟꯗ꯭ꯔꯦ ꯑꯗꯒꯤ ꯃꯀꯣꯛ ꯃꯔꯨ ꯌꯣꯡꯆꯥꯛꯀ ꯍꯋꯥꯏꯊꯔꯥꯛꯀ ꯉꯧꯕ ꯌꯥꯝ ꯍꯥꯎꯋꯦ ꯈꯪꯗꯦ ꯍꯥꯎꯋꯦꯅ ꯎꯁꯣꯏ ꯀꯥꯡꯁꯨ ꯑꯩ ꯆꯥꯕ ꯊꯛꯄꯁꯦ ꯇꯦꯁ ꯇꯧꯕ ꯂꯣꯏꯔꯕꯅꯤꯅ ꯃꯇꯥꯡ ꯑꯁꯤꯗ ꯂꯣꯏꯁꯤꯟꯖꯒꯦ ꯑꯗꯨꯒ ꯑꯩ ꯃꯈꯥꯗ ꯑꯊꯨꯕꯗ ꯑꯃꯨꯛ ꯑꯩꯒꯤ ꯏꯆꯥ ꯑꯗꯒꯤ ꯃꯃꯥꯟꯅꯕꯤ ꯂꯨꯍꯣꯡꯒꯗꯕꯁꯨ ꯌꯥꯎꯋꯦ ꯑꯗꯨꯒ ꯆꯥꯛ ꯀꯧꯕꯅ ꯑꯃꯨꯛ ꯃꯊꯪꯗ ꯑꯊꯨꯕꯗ ꯊꯥꯒꯠꯆꯔꯛꯀꯦ ꯃꯌꯥꯝꯅ ꯅꯨꯡꯁꯤꯕꯤꯗꯨꯅ ꯃꯃꯥꯒꯤ ꯆꯦꯆꯦꯒꯤ ꯏꯅꯥꯎꯒꯤꯅꯤ ꯈꯟꯗꯨꯅ ꯏꯃꯥꯒꯤꯅꯤ ꯈꯟꯗꯨꯅ ꯌꯦꯡꯕꯤꯌꯨ ꯃꯇꯥꯡꯁꯤꯗ ꯑꯩꯒꯤ ꯂꯣꯏꯁꯤꯟꯖꯒꯦ